ꯈꯥꯕꯒꯤ ꯇ꯭ꯌꯨꯁꯟꯒꯤ ꯄꯩꯁꯥꯗꯣ ꯅꯪ ꯈꯔ ꯄꯤꯈꯣ ꯃꯉꯣꯟꯗ꯫ ꯑꯣ, ꯌꯥꯔꯦ꯫ ꯅꯪ ꯅꯆꯥꯅꯤꯄꯥ ꯈꯥꯕꯁꯤꯅꯅꯦ, ꯇ꯭ꯌꯨꯁꯟ ꯇꯝꯃꯤꯅꯦ ꯍꯥꯏꯗꯅ ꯄꯩꯁꯥ ꯄꯨꯝꯅꯃꯛ ꯃꯥꯡꯍꯟꯗꯅ ꯂꯣꯏꯔꯦ꯫ ꯑꯗꯨꯒ ꯃꯥꯒꯤ ꯃꯃꯥꯟꯅꯕꯁꯤꯡꯗꯤꯅꯦ, ꯄꯨꯂꯤꯁ, ꯑꯥꯔꯃꯤ ꯆꯪꯗꯅꯅꯦ, ꯄꯩꯁꯥ ꯂꯣꯏꯅ ꯊꯣꯛꯅꯈ꯭ꯔꯕꯅꯤ꯫ ꯇ꯭ꯌꯨꯁꯟ ꯇꯝꯃꯒ ꯇꯣꯛꯍꯜꯂꯣ, ꯑꯩꯗꯤ ꯄꯥꯝꯖꯗ꯭ꯔꯕꯅꯤ꯫ ꯄꯩꯁꯥꯁꯦ ꯃꯐꯝ ꯃꯔꯥꯡ ꯈꯪꯗꯅ ꯑꯗꯨꯝ ꯃꯥꯡꯗꯅ ꯂꯩꯔꯦ ꯃꯥꯒꯤ ꯍꯥꯛꯇꯛꯁꯤꯗ꯫ ꯑꯗꯨꯅꯅꯦ, ꯃꯥꯁꯦ ꯀꯝꯄꯦꯅꯤ ꯁꯨꯒꯦꯔꯥ, ꯋꯥꯛꯁꯣꯞ ꯁꯨꯒꯦꯔꯥ, ꯃꯥ ꯑꯃꯈꯛꯇꯤ ꯇꯧꯍꯜꯂꯣ ꯄꯩꯁꯥ ꯊꯣꯛꯅꯕ꯫ ꯑꯔꯦꯝꯕꯗ ꯃꯇꯝ ꯃꯥꯡꯍꯟꯗꯅꯅꯦ, ꯑꯁꯤꯗꯤ ꯌꯥꯝ ꯄꯥꯝꯗ꯭ꯔꯖꯥꯠꯅꯤꯀꯣ ꯑꯩꯗꯤ꯫ ꯑꯩꯅ ꯍꯥꯏꯒꯦꯅ ꯈꯜꯂꯤꯁꯤꯅꯅꯦ, ꯑꯩꯈꯣꯏ ꯄꯥꯕꯨꯡꯅꯅꯦ, ꯂꯝꯗꯣ ꯌꯥꯝꯃꯟꯈ꯭ꯔꯦ, ꯑꯗꯨꯅ ꯁ꯭ꯀ꯭ꯋꯥꯔ ꯐꯤꯠ 3000 ꯈꯛꯇ ꯑꯣꯏꯅ ꯂꯧꯔꯣ, ꯑꯗꯨꯛ ꯌꯥꯝꯅ ꯂꯧꯁꯤꯜꯂꯒ ꯀꯩ ꯀꯥꯟꯅꯗꯣꯏꯅꯣ ꯍꯥꯏꯅ ꯍꯥꯏꯔꯝꯃꯤ꯫ ꯑꯁꯤ ꯂꯝꯁꯤꯒꯤ ꯄꯩꯁꯥ ꯊꯤꯅꯕꯗꯤ ꯑꯩꯈꯣꯏꯒꯤ ꯁꯣꯔꯣꯛ ꯃꯄꯥꯟꯗ ꯂꯩꯕ ꯀꯥꯟꯆꯤꯄꯨꯔꯒꯤ ꯂꯝꯗꯣ, ꯑꯗꯨ ꯑꯣꯏꯅ ꯌꯣꯜꯂꯒ ꯑꯣꯏꯅ ꯊꯤꯔꯁꯤ꯫ ꯑꯗꯣ ꯑꯦꯀꯥꯎꯟꯗ ꯂꯩꯕ ꯄꯩꯁꯥꯗꯨꯗꯤ ꯀꯥꯏꯔꯔꯣꯏꯁꯤ꯫ ꯀꯩꯒꯤꯅꯣ ꯍꯥꯏꯀꯥꯟꯗ ꯅꯆꯥꯅꯨꯄꯤꯒꯤ ꯍꯌꯦꯡ ꯀꯣꯟꯅ ꯂꯥꯏꯔꯤꯛ ꯇꯝꯕꯗ ꯃꯊꯧ ꯇꯥꯔꯛꯀꯅꯤ꯫ ꯑꯗꯨꯅ ꯑꯗꯨꯗꯤ ꯂꯦꯡꯗꯕꯤꯗ ꯑꯗꯨꯝ ꯊꯝꯃꯁꯤꯀꯣ, ꯌꯥꯏꯗꯅ? ꯑꯦ, ꯑꯗꯨꯒꯤ ꯂꯝꯗꯨꯗꯤ ꯈꯥꯕꯅ ꯌꯥꯝ ꯄꯥꯝꯖꯕꯅꯦ꯫ ꯑꯗꯣ ꯃꯥꯒꯤ ꯑꯣꯏꯅ ꯊꯝꯁꯤꯔꯅ ꯈꯜꯂꯝꯕꯅꯦ ꯑꯩꯅꯗꯤ꯫ ꯑꯗꯨꯗꯤ ꯑꯁꯤꯒꯤ ꯂꯝꯒꯤ ꯄꯩꯁꯥꯁꯤꯅ ꯀꯃꯥꯏꯅ ꯊꯤꯗꯣꯏꯕ? ꯑꯦꯀꯥꯎꯟꯒꯤ ꯄꯩꯁꯥꯗꯤ ꯁꯣꯛꯄ ꯌꯥꯔꯔꯣꯏ, ꯏꯆꯥꯅꯨꯄꯤꯒꯤꯅꯤ ꯍꯥꯏꯅ ꯊꯝꯈ꯭ꯔꯕꯅꯤ꯫ ꯐꯔꯦ, ꯑꯗꯨꯗꯤ ꯅꯪꯅ ꯍꯥꯏꯔꯤꯕ ꯁꯣꯔꯣꯛ ꯃꯄꯥꯟꯒꯤ ꯂꯝꯗꯣ ꯌꯣꯟꯊꯣꯛꯑꯒ, ꯁ꯭ꯀꯨꯜꯒꯤ ꯅꯥꯀꯟꯗ ꯂꯩꯕ ꯂꯝꯗꯣ ꯊꯝꯃꯁꯤ꯫ ꯑꯗꯣ ꯁꯤꯒꯤ ꯂꯝꯁꯦ ꯑꯩꯅ ꯁ꯭ꯀ꯭ꯋꯥꯔ ꯐꯤꯠ 6000 ꯂꯧꯅꯤ ꯍꯥꯏꯅ ꯖꯕꯥꯟꯗꯣ ꯄꯤꯈꯤꯕ ꯀꯧꯕꯅꯤꯗꯅ, ꯑꯗꯣ ꯍꯥꯏꯗꯣꯛꯄꯗꯤ ꯅꯨꯡꯉꯥꯏꯔꯔꯣꯏ꯫ ꯑꯗꯣ ꯑꯋꯥꯠꯄ ꯁ꯭ꯀ꯭ꯋꯥꯔ ꯐꯤꯠ 3000ꯗꯣ ꯑꯩꯈꯣꯏ ꯏꯅꯥꯎꯅꯨꯄꯥ ꯍꯤꯔꯦꯟꯗ ꯑꯣꯏꯅ ꯄꯤꯔꯒꯦ꯫ ꯃꯥꯗꯤ ꯇ꯭ꯔꯛꯀꯤ ꯀꯔꯕꯥꯔ ꯇꯧꯕꯅꯤꯗꯅ, ꯍꯪꯒꯠ ꯍꯟꯗ ꯑꯗꯨꯝ ꯇꯧ ꯂꯩꯕꯅꯤ꯫ ꯑꯗꯣ ꯃꯉꯣꯟꯗ ꯑꯣꯏꯖꯔꯅꯤ꯫ ꯑꯗꯣ ꯑꯩꯈꯣꯏꯒꯤ ꯌꯨꯝ ꯊꯪꯅꯕꯗꯁꯨ ꯂꯩꯖꯔꯅꯤ꯫ ꯑꯗꯨꯅ ꯐꯔꯅꯤ꯫ ꯑꯗꯨꯅ ꯐꯔꯅꯤ ꯈꯜꯂꯦ ꯑꯩꯁꯨ꯫ ꯑꯁꯨꯝꯅ ꯃꯦꯅꯥꯇꯣꯝꯕꯤꯒꯤ ꯁꯔꯩꯗꯒꯤ ꯈꯥꯕꯒꯤꯅꯤ ꯍꯥꯏꯅ ꯊꯝꯕ ꯂꯝꯗꯣ ꯌꯣꯟꯊꯣꯛꯄꯗ ꯇꯥꯈꯤ꯫ ꯑꯃꯨꯛꯀꯁꯨ ꯀꯥꯟꯆꯤꯄꯨꯔꯒꯤ ꯁ꯭ꯀꯨꯜ ꯅꯥꯀꯟꯗ ꯂꯩꯕ ꯂꯝꯗꯣ ꯅꯦꯅꯥꯇꯣꯝꯕꯤꯅ ꯀꯔꯝꯕ ꯂꯧꯁꯤꯡ ꯇꯧꯔꯒ ꯌꯣꯟꯈꯤ ꯍꯥꯏꯕꯗꯣ ꯃꯌꯥꯝ ꯑꯃꯨꯛ ꯈꯪꯃꯤꯟꯅꯁꯤ꯫ ꯑꯁꯤꯇꯁꯨ ꯅꯠꯇꯅ ꯃꯈꯣꯏꯒꯤ ꯃꯄꯥ ꯃꯄꯨꯒꯤ ꯈꯨꯡꯒꯪꯗ ꯂꯩꯕ ꯂꯝꯗꯨꯁꯨ ꯌꯣꯜꯂꯛꯈꯤꯒꯅꯤ꯫ ꯃꯌꯥꯝꯅ ꯆꯥꯟꯕꯤꯗꯨꯅ ꯂꯥꯏꯛ, ꯁꯤꯌꯥꯔ ꯑꯃꯁꯨꯡ ꯁꯕꯁꯀ꯭ꯔꯥꯏꯕ ꯇꯧꯕꯤꯔꯝꯃꯨ꯫ ꯑꯩꯈꯣꯏꯁꯨ ꯄꯔꯦꯡ ꯅꯥꯏꯅ ꯑꯦꯄꯤꯁꯣꯗꯁꯦ ꯃꯊꯪ ꯃꯊꯪ ꯊꯥꯒꯠꯆꯔꯛꯀꯦ꯫ ꯃꯇꯝ ꯈꯔꯒꯤ ꯇꯨꯡꯗ ꯅꯦꯅꯥꯇꯣꯝꯕꯤꯒꯤ ꯃꯆꯥꯅꯨꯄꯤꯗꯨ ꯁ꯭ꯀꯨꯜ ꯀꯥꯕ ꯃꯇꯝ ꯌꯧꯔꯛꯄꯗꯒꯤ ꯄ꯭ꯔꯥꯏꯚꯦꯠ ꯏꯪꯂꯤꯁ ꯁ꯭ꯀꯨꯜꯗ ꯃꯤꯡ ꯆꯜꯂꯝꯃꯤ꯫ ꯉꯁꯤꯗꯤ ꯊꯣꯏꯕꯤꯁꯅꯥꯒꯤ ꯑꯍꯥꯟꯕ ꯁ꯭ꯀꯨꯜ ꯀꯥꯕ ꯅꯨꯃꯤꯠꯅꯤꯗꯅ ꯑꯩꯈꯣꯏ ꯑꯅꯤ ꯊꯤꯜꯂꯨꯁꯤ꯫ ꯄꯥꯄꯥ, ꯃꯊꯪ ꯆꯍꯤꯗ ꯋꯥꯡꯂꯦꯟꯁꯨ ꯁꯤꯒꯤ ꯁ꯭ꯀꯨꯜꯗ ꯑꯣꯏꯅ ꯑꯦꯗꯃꯤꯁꯟ ꯂꯧꯍꯜꯂꯁꯤ꯫ ꯃꯣꯏ ꯑꯅꯤꯃꯛ ꯄꯨꯟꯅ ꯆꯠꯂꯅꯤꯗꯅ ꯁ꯭ꯀꯨꯜꯗ꯫ ꯋꯥꯡꯂꯦꯟꯅ ꯇꯝꯃꯤꯕ ꯁꯔꯀꯥꯔ ꯁ꯭ꯀꯨꯜꯗꯨꯅ ꯈꯔꯆ ꯈꯔ ꯀꯣꯝꯃꯤꯗꯅ꯫ ꯑꯗꯣ ꯁ꯭ꯀꯨꯜ ꯍꯥꯏꯗꯨꯗꯤ ꯁꯔꯀꯥꯔ ꯑꯣꯏꯒꯦꯔꯥ ꯄ꯭ꯔꯥꯏꯚꯦꯠ ꯑꯣꯏꯒꯦꯔꯥ ꯆꯞ ꯃꯥꯟꯅꯩ, ꯂꯥꯏꯔꯤꯛ ꯇꯝꯕꯩ ꯃꯊꯧꯇꯅꯤ꯫ ꯅꯅꯥꯎ ꯅꯨꯄꯥꯗꯣ ꯄ꯭ꯔꯥꯏꯚꯦꯠ ꯁ꯭ꯀꯨꯜꯗ ꯇꯝꯍꯟꯅꯤꯡꯉꯦ ꯍꯥꯏꯔꯗꯤꯅꯦ, ꯅꯪ ꯄꯩꯁꯥ ꯇꯥꯟꯕ ꯍꯧꯔꯣ, ꯑꯗꯨꯒꯅꯦ ꯇꯝꯍꯟꯅꯕ꯫ ꯄꯥꯄꯥ, ꯇ꯭ꯌꯨꯁꯟꯒꯤ ꯑꯣꯖꯥꯁꯤꯡꯅ ꯇ꯭ꯌꯨꯁꯟ ꯐꯤꯗꯣ ꯊꯣꯛꯅꯔꯦ, ꯑꯗꯣ ꯄꯩꯁꯥꯗꯣ ꯈꯔ ꯗꯔꯀꯥꯔ ꯇꯥꯔꯦ꯫ ꯍꯌꯦꯡ ꯌꯥꯔꯒꯗꯤ ꯄꯨꯔꯒꯦ꯫